ꯉꯁꯤ ꯃꯅꯤꯄꯨꯔ ꯗꯔꯃꯥ ꯆꯦꯅꯦꯜꯅ ꯑꯅꯤꯔꯛꯁꯨꯕ ꯈꯨꯗꯣꯜ ꯑꯣꯏꯅ ꯑꯃꯨꯛ ꯂꯧꯈꯠꯆꯔꯤ꯫ ꯄꯤꯔꯥꯡꯂꯛꯇ ꯇꯣꯜ ꯈꯨꯗꯣꯜ ꯇꯝꯖꯔꯤ, ꯄꯨꯟꯅ ꯇꯥꯃꯤꯟꯅꯁꯤ꯫ ꯑꯩꯒꯤ ꯃꯤꯡ ꯑꯔꯣꯏꯇꯣꯝꯕ, ꯃꯃꯥꯅ ꯅꯨꯡꯁꯤꯅ ꯊꯣꯟꯕꯤꯔꯝꯕ ꯃꯤꯡꯅꯦ꯫ ꯑꯩꯅꯁꯨ ꯌꯥꯝ ꯄꯥꯝꯖꯅ ꯀꯧꯖꯔꯦ꯫ ꯍꯥꯏꯁꯤꯕꯨ꯫ ꯑꯩꯕꯨ ꯄꯣꯛꯄꯤ ꯄꯂꯦꯝꯗꯣ ꯉꯁꯤꯗꯤ ꯃꯆꯥꯏꯕꯨ ꯊꯥꯗꯣꯛꯇꯨꯅ ꯆꯠꯈ꯭ꯔꯦ꯫ ꯑꯣ, I'm sorry. ꯑꯩ ꯈꯪꯗꯗꯅ꯫ ꯑꯣ, it's okay, it's okay. ꯀꯩꯁꯨ ꯀꯥꯏꯗꯦꯗ꯫ ꯅꯪꯗꯤ ꯀꯗꯥꯏꯗꯩꯅꯣ? ꯅꯍꯥꯔꯨꯞꯇꯒꯤꯅꯦ꯫ ꯑꯗꯣ ꯅꯪꯒꯤꯗꯤ ꯍꯥꯏꯗ꯭ꯔꯤꯀꯣ꯫ ꯑꯣ, ꯑꯩ ꯇꯣꯟ, ꯀ꯭ꯋꯥꯀꯩꯊꯦꯜꯗꯒꯤꯅꯦ꯫ ꯑꯦ, ꯑꯗꯨꯗꯤ ꯏꯝꯐꯥꯜ ꯃꯌꯣꯟꯅꯤꯅ꯫ ꯅꯪꯕꯨ ꯅꯨꯃꯤꯠꯇꯨꯗꯒꯤ ꯊꯃꯣꯏ ꯁꯦꯡꯅ ꯅꯨꯡꯁꯤꯖꯈꯤ꯫ ꯑꯗꯨꯕꯨ ꯉꯁꯤ ꯅꯪꯅ ꯑꯩꯒꯤ ꯏꯐꯝꯗ ꯎꯠꯂꯤꯕ ꯅꯪꯒꯤ ꯑꯍꯣꯡꯕ ꯁꯥꯖꯠꯁꯤꯕꯨꯗꯤ ꯄꯨꯟꯁꯤꯒꯤ ꯑꯩꯅ ꯅꯪꯕꯨꯗꯤ ꯉꯥꯛꯄꯤꯕ ꯉꯝꯃꯣꯏ꯫ ꯊꯣꯟ, ꯑꯩꯗꯤ ꯂꯥꯏꯔꯕꯅꯤ꯫ ꯀꯩꯗꯧꯔꯨꯗꯣꯏꯅꯣ ꯁꯤꯗ ꯁꯨꯝ ꯂꯩꯗꯅ? ꯌꯨꯝꯗꯒꯤꯁꯨ ꯄꯩꯁꯥ ꯑꯃꯠꯇ ꯊꯥꯔꯛꯇ꯭ꯔꯦ꯫ ꯃꯤꯔꯝꯁꯤꯗ ꯂꯩꯕꯕꯨ ꯁꯦꯟ ꯑꯃꯠꯇ ꯌꯥꯎꯗꯅ ꯀꯃꯥꯏꯅ ꯂꯩꯗꯣꯏꯅꯣ? ꯑꯩ ꯌꯨꯝ ꯊꯣꯛꯈ꯭ꯔꯅꯤ꯫ ꯑꯩ ꯌꯨꯝ ꯊꯣꯛꯈ꯭ꯔꯒꯦ, ꯇꯣꯟ꯫ ꯅꯪꯗꯤ ꯃꯈꯥ ꯇꯝꯊꯧꯀꯣ꯫ ꯑꯩ ꯌꯨꯝꯗꯒꯤ ꯏꯕꯥꯅꯤ ꯀꯩ ꯍꯥꯏꯅꯔꯒ ꯂꯥꯛꯅꯈꯤꯒꯦ? ꯅꯪ ꯃꯇꯤꯛ ꯍꯦꯛ ꯆꯥꯗꯕꯗ ꯑꯩ ꯅꯪꯉꯣꯟꯗ ꯂꯩꯔꯣꯏꯌꯦ꯫ ꯑꯗꯨꯒ ꯑꯩꯁꯨ ꯄꯨꯟꯁꯤꯒꯤ ꯑꯣꯏꯅ ꯌꯨꯝ ꯄꯥꯜꯂꯣꯏ꯫ ꯀꯔꯤꯅꯣ ꯅꯪꯅ ꯍꯧꯖꯤꯛ ꯑꯩꯉꯣꯟꯗꯒꯤ ꯄꯥꯝꯃꯤꯁꯦ? ꯁꯤ ꯀꯔꯤꯅꯣꯕ? ꯀꯔꯤꯅꯣꯕ ꯅꯪꯅ ꯍꯧꯖꯤꯛ ꯑꯩꯉꯣꯟꯗꯒꯤ ꯄꯥꯝꯃꯤ? ꯑꯩꯅ ꯄꯥꯝꯕꯗꯤ ꯅꯪꯅ ꯃꯇꯤꯛ ꯆꯥꯕ ꯑꯁꯤꯇꯅꯤ꯫ ꯏꯕꯥꯏꯅꯤ ꯏꯍꯩ ꯃꯄꯨꯡ ꯐꯥꯅ ꯇꯝꯕ꯫ ꯃꯇꯤꯛ ꯆꯥꯕ, ꯃꯇꯤꯛ ꯆꯥꯕ, ꯃꯇꯤꯛ ꯆꯥꯕ! ꯁꯦꯟ ꯌꯥꯎꯗꯅ ꯀꯃꯥꯏꯅ ꯃꯇꯤꯛ ꯆꯥꯗꯣꯏꯅꯣ? ꯁꯦ ꯍꯥꯏꯌꯣ, ꯍꯧꯖꯤꯛꯀꯤ ꯃꯇꯝꯁꯤꯗꯕꯣ꯫ ꯑꯩꯅ ꯄꯨꯊꯣꯛꯀꯅꯤ, ꯑꯩꯅ ꯄꯨꯊꯣꯛꯀꯅꯤꯌꯦ꯫ ꯀꯩꯒꯤꯅꯣ ꯑꯔꯣꯏꯇꯣꯝꯕ, ꯅꯪꯅ ꯅꯍꯥꯟ ꯃꯈꯩ ꯑꯩꯉꯣꯟꯗ ꯀꯔꯤꯁꯨ ꯍꯥꯏꯗꯅ ꯂꯩꯔꯤꯗꯤ? ꯁꯦ, ꯑꯩꯁꯦ ꯅꯪꯅ ꯌꯥꯝꯅ ꯂꯥꯞꯅ ꯈꯜꯂꯤꯕ ꯀꯔꯤꯒꯤꯅꯣ? ꯅꯪ ꯑꯩꯕꯨ ꯅꯨꯡꯁꯤ ꯍꯥꯏꯕꯗꯥꯏꯅꯦ? ꯀꯔꯤꯒꯤꯅꯣ ꯅꯪꯅ ꯅꯪꯒꯤ ꯁꯦꯃꯤꯁꯇꯔꯒꯤ ꯄꯩꯁꯥ ꯊꯤꯅꯤꯡꯉꯥꯏ ꯂꯩꯇ꯭ꯔꯦ ꯍꯥꯏꯗꯨꯅ ꯉꯥꯎꯆꯠꯅꯅ ꯂꯩꯔꯝꯃꯤꯁꯤꯕꯣ? ꯑꯩꯁꯨ ꯏꯀꯥꯏꯕ ꯈꯪꯉꯤ꯫ ꯃꯤꯔꯝꯁꯤꯗ ꯅꯪꯁꯨ ꯅꯍꯩ ꯇꯝꯕ ꯂꯥꯛꯄꯅꯤ, ꯑꯩꯁꯨ ꯏꯍꯩ ꯇꯝꯕ ꯂꯥꯛꯄꯅꯤ꯫ ꯌꯨꯝꯗꯒꯤ ꯊꯥꯅꯔꯛꯂꯒ ꯁꯤꯖꯤꯟꯅꯕ ꯉꯥꯛꯇꯅꯤ꯫ ꯑꯩꯒꯤ ꯊꯥꯔꯛꯇ꯭ꯔꯦ, ꯑꯩꯒꯤ ꯊꯥꯔꯛꯇ꯭ꯔꯦ ꯍꯥꯏꯗꯨꯅꯕꯨ ꯑꯩ ꯅꯪꯉꯣꯟꯗ ꯀꯔꯝꯅ ꯌꯦꯠꯀꯅꯤ? ꯍꯥꯏꯌꯣ, ꯀꯔꯝꯅ ꯌꯦꯠꯀꯅꯤ ꯇꯣꯟ? ꯑꯩ ꯅꯪꯉꯣꯟꯗ ꯌꯦꯠꯄ ꯄꯥꯝꯗꯤꯌꯦ꯫ ꯏꯁꯨ ꯏꯀꯥꯏꯌꯦ꯫ ꯑꯗꯨꯗꯤ ꯅꯪꯅ ꯅꯕꯨꯛ ꯐꯠꯖꯗꯕꯒꯤꯅꯤꯅ꯫ ꯁꯦ, ꯃꯈꯥ ꯇꯝꯊꯒꯦ ꯍꯥꯏꯔꯛꯑꯣ꯫ ꯁꯦꯕ, ꯑꯩ ꯅꯪꯒꯤ ꯑꯆꯪꯕ ꯁꯦꯟ ꯈꯨꯗꯤꯡꯃꯛ ꯂꯣꯏꯅ ꯄꯨꯊꯣꯛꯀꯦꯕ꯫ ꯁꯦ, ꯍꯥꯏꯔꯛꯑꯣ ꯍꯥꯏꯕꯅꯦ꯫ ꯅꯪꯗꯤ ꯀꯗꯥꯏꯗꯒꯤ ꯁꯦꯟꯅ ꯄꯨꯊꯣꯛꯇꯣꯔꯤꯕ? ꯑꯗꯨꯒꯤꯗꯃꯛ ꯅꯪꯉꯣꯟꯗ ꯋꯥꯕꯤꯌꯨ ꯍꯥꯏꯗꯦ꯫ ꯑꯩꯅ ꯉꯝꯅꯕ ꯇꯧꯅꯤꯁꯦ꯫ ꯃꯈꯥ ꯇꯝꯊꯔꯒꯦ ꯍꯥꯏꯔꯛꯑꯣꯕ꯫ ꯀꯔꯤ ꯑꯃꯨꯛ ꯈꯜꯂꯤꯅꯣ? ꯑꯩꯁꯨ ꯇꯝꯅꯤꯡꯉꯤꯕꯅꯤ꯫ ꯍꯣꯏ, ꯐꯔꯦꯁꯦ, ꯑꯩ ꯃꯈꯥ ꯇꯝꯊꯔꯒꯦ꯫ ꯑꯩꯁꯨ ꯂꯥꯏꯔꯤꯛ ꯇꯝꯕꯁꯦ ꯇꯣꯛꯅꯤꯡꯗꯦ꯫ ꯏꯃꯥꯟ ꯏꯃꯥꯟꯅꯕꯒꯤ ꯃꯃꯥꯡꯗꯁꯨ ꯌꯥꯝ ꯏꯀꯥꯏ꯫ ꯅꯪ ꯅꯕꯨꯛ ꯌꯥꯝ ꯐꯠꯇꯦ꯫ ꯅꯁꯥꯒꯤꯗ ꯈꯜꯂꯤ꯫ ꯑꯩꯅ ꯅꯪꯒꯤ ꯅꯅꯥꯛꯁꯤꯗ ꯂꯥꯛꯂꯝꯗ꯭ꯔꯗꯤ ꯅꯪ ꯇꯨꯃꯤꯟꯅ ꯂꯩꯈꯤꯗꯣꯏꯖꯥꯠꯅꯤꯅꯦ꯫ ꯃꯇꯝꯗꯨꯗꯒꯤ ꯍꯧꯅ ꯅꯕꯨꯛ ꯁꯦꯡꯗꯕ ꯍꯧꯈ꯭ꯔꯕꯅꯤꯀꯣ꯫ ꯑꯩꯅꯗꯤ ꯅꯪꯕꯨ ꯀꯌꯥꯗ ꯅꯨꯡꯁꯤꯖꯕ, ꯑꯩ ꯏꯁꯥꯗꯒꯤ ꯐꯥꯎ ꯅꯪꯅ ꯍꯦꯟꯅ ꯂꯨꯅ ꯈꯟꯖꯈꯤꯕꯅꯤꯀꯣ꯫ ꯑꯩ ꯑꯄꯪꯕꯤ ꯑꯄꯪꯕꯤꯅꯦ꯫ ꯑꯩ ꯑꯄꯪꯕꯤꯅꯦ꯫ ꯌꯥꯝ ꯄꯛꯆꯩꯀꯣ ꯗꯣꯛꯇꯔꯁꯦ꯫ ꯁꯦ, ꯑꯩ ꯅꯥꯔꯦꯕ꯫ ꯑꯩꯕꯨ ꯑꯃꯨꯛꯇ ꯂꯥꯌꯦꯡꯕꯤꯌꯨꯕ꯫ ꯁꯦꯕ, ꯅꯪꯒꯤ ꯅꯨꯡꯁꯤ ꯂꯥꯏꯅꯥꯅ ꯑꯩꯒꯤ ꯊꯃꯣꯏꯁꯦ ꯃꯆꯦꯠ ꯇꯥꯅ ꯀꯥꯏꯗꯣꯔꯦꯕ꯫ ꯁꯦ, ꯑꯩꯕꯨ ꯑꯃꯨꯛꯇ ꯂꯥꯌꯦꯡꯕꯤꯌꯨꯕ꯫ ꯁꯦ ꯍꯥꯏꯕ꯫ ꯀꯥꯏꯋꯥꯏꯗꯅꯣꯅꯦ ꯅꯥꯏ ꯍꯥꯏꯁꯤꯕꯣ? ꯁꯤꯗꯔꯥ? ꯁꯤꯗꯔꯥ? ꯁꯤꯗ ꯑꯣꯏꯗꯣꯏꯔꯣ ꯅꯥꯏꯁꯤꯕꯣ? ꯁꯥꯏꯗꯔꯥ? ꯑꯣꯏꯃꯥ, ꯄꯥꯏꯔꯛꯀꯅꯣ꯫ ꯊꯦꯡꯉꯛꯀꯅꯣ ꯍꯥꯏꯕ꯫ ꯑꯣꯏꯃꯥ, ꯂꯩꯀꯥꯏ, ꯂꯩꯀꯥꯏ꯫ ꯍꯦ, ꯃꯤ ꯇꯥꯔꯤꯅꯦ꯫ ꯇꯥꯒꯦ ꯇꯥꯖꯁꯅꯨ꯫ ꯌꯨꯝ ꯍꯦꯛ ꯌꯧꯕꯒ ꯗꯣꯡ ꯗꯣꯡ ꯇꯧꯔꯗꯣꯏꯁꯤꯕꯨ꯫ ꯑꯁ, ꯅꯪ ꯁꯤꯗꯤꯕ꯫ ꯂꯩꯐꯝꯒ ꯑꯝꯇ ꯂꯩꯇ꯭ꯔꯤꯀꯣ? ꯀꯩꯗꯧꯕꯩ ꯂꯩꯔꯣꯏꯗꯣꯏꯅꯣ? ꯅꯕꯦꯝꯃ ꯑꯩ ꯂꯩꯔꯤꯁꯤꯗꯤ꯫ ꯅꯀꯨꯕꯣꯛꯇ ꯅꯪꯒꯤ ꯊꯕꯛ ꯑꯃ ꯔꯤꯖꯥꯔꯚ ꯇꯧꯍꯟꯈ꯭ꯔꯕꯅꯦ꯫ ꯈꯪꯉꯦꯗꯅ? ꯑꯦ, ꯑꯁꯦꯡꯕꯩꯔꯥ ꯍꯥꯏꯁꯤꯕ? ꯐꯥꯒꯤ ꯑꯃꯨꯛ ꯇꯧꯈꯤꯗ꯭ꯔꯣ? ꯑꯁ, ꯂꯨꯍꯣꯡꯗ꯭ꯔꯤꯉꯩ ꯃꯃꯥꯡꯁꯤꯗ ꯅꯪꯅ ꯇꯧꯕꯤꯔꯤ ꯃꯌꯥꯝꯁꯤꯡꯁꯦ, ꯑꯩ ꯁꯨꯝ ꯏꯀꯥꯏꯁꯤꯜꯂꯛꯑꯦꯗ꯫ ꯍꯣ, ꯄꯨꯛ ꯐꯠꯇꯦ ꯏꯕꯨꯡꯉꯣ꯫ ꯅꯪ ꯑꯩ ꯀꯥꯏꯅꯒ꯫ ꯑꯩꯗꯤ ꯏꯕꯥꯏꯅꯤꯁꯦ ꯑꯃꯠꯇꯅꯤ ꯈꯜꯂꯒ꯫ ꯑꯁ, ꯌꯥꯔꯦꯕ꯫ ꯑꯩꯅ ꯅꯨꯡꯁꯤꯗꯅ ꯐꯥꯒꯤ ꯇꯧꯔꯒ꯫ ꯄꯛꯇꯦ ꯆꯣ, ꯅꯪꯒꯤ ꯐꯥꯒꯤꯗꯨꯗꯤ꯫ ꯌꯦꯡꯉꯣꯏ, ꯊꯕꯛꯀ ꯇꯧꯔꯗꯤ ꯅꯪꯁꯦ ꯂꯥꯞꯅ ꯊꯝꯃꯔꯣꯏ꯫ ꯏꯅꯥꯛꯇ ꯊꯨꯅ ꯄꯨꯁꯤꯜꯂꯗꯕꯅꯤ꯫ ꯑꯩꯁꯨ ꯃꯧ ꯑꯅꯧꯕꯤ ꯈꯨꯠꯀꯥꯏꯗꯣ ꯌꯦꯡꯅꯤꯡꯂꯤ ꯄꯣꯠꯅꯤꯗ꯫ ꯅꯪꯅꯕꯣ ꯉꯝꯖꯒꯗ꯭ꯔꯅꯦ? ꯅꯨꯄꯥꯅꯤ ꯀꯩꯅꯣ꯫ ꯑꯗꯨꯐꯥꯎꯗꯤ ꯅꯨꯄꯥ ꯏꯖꯠ ꯉꯥꯛꯄ ꯉꯝꯅꯤꯗ꯫ ꯍꯣ ꯍꯣ, ꯉꯥꯛꯄ ꯉꯝꯕ ꯑꯣꯏꯖꯧ꯫ ꯕꯣꯔꯁꯨ ꯄꯤꯕꯤꯒꯦ꯫ ꯉꯝꯖꯔꯣ, ꯉꯝꯖꯔꯣ꯫ ꯑꯗꯨꯗꯒꯤꯗꯤ ꯅꯪꯁꯨ ꯊꯕꯛ ꯐꯪꯂꯦ, ꯑꯩꯁꯨ ꯐꯪꯂꯦ꯫ ꯏꯕꯥꯅꯤꯅ ꯈꯧꯔꯥꯡꯅ ꯉꯥꯏꯖꯔꯛꯄ ꯂꯨꯍꯣꯡꯕꯒꯤ ꯑꯍꯤꯡꯗꯨ ꯌꯧꯔꯛꯈꯤ꯫ ꯏꯕꯨꯡ ꯏꯄ꯭ꯋꯥ, ꯏꯈꯨꯔꯥ ꯏꯇꯣꯟꯁꯤꯡꯒ ꯂꯣꯏꯅꯅ ꯑꯩꯒꯤ ꯕꯕꯥꯅ ꯅꯪꯒꯤ ꯌꯨꯝꯗ ꯑꯔꯩꯕ ꯃꯈꯩ ꯀꯦꯁꯤꯜꯂꯒ ꯊꯤꯟꯕꯤꯈꯤ꯫ ꯌꯥꯝ ꯐꯖꯩꯀꯣ꯫ ꯍꯥꯏꯖꯤꯜꯂꯅꯨ ꯏꯕꯨꯡꯉꯣ꯫ ꯑꯁꯦꯡꯕꯩꯅꯦ, ꯍꯥꯏꯖꯤꯟꯕ ꯅꯠꯇꯦ꯫ ꯄꯛꯇ꯭ꯔꯦ ꯌꯦꯡꯉꯣ꯫ ꯍꯣ, ꯄꯛꯀꯦꯔꯥ ꯄꯛꯂꯣꯏꯒꯦꯔꯥ꯫ ꯀꯩꯅꯣꯝ ꯍꯥꯏꯕꯤꯌꯨꯔꯥ? ꯍꯥꯏꯌꯣ꯫ ꯅꯪꯅ ꯍꯥꯏꯕꯗ ꯌꯥꯔꯒꯦ ꯈꯟꯗꯨꯅ ꯂꯥꯛꯂꯕꯅꯤ ꯅꯅꯥꯛꯇ꯫ ꯑꯗꯨꯕꯨꯔꯣ, ꯑꯩꯁꯦ ꯑꯁ ꯉꯁꯥꯏ ꯕꯣꯔ ꯉꯥꯏꯍꯥꯛꯇꯪ ꯑꯣꯏꯅꯤꯡꯗꯕꯁꯤꯗꯤꯕ꯫ ꯑꯦ, ꯀꯔꯤꯒꯤ? ꯑꯗꯨꯔꯣ ꯅꯪꯅ ꯍꯥꯏꯅꯤ ꯍꯥꯏꯁꯤꯕꯣ? ꯑꯗꯨꯕꯨꯔꯣ, ꯅꯪꯅ ꯀꯦꯅ ꯑꯩꯈꯣꯏ ꯌꯨꯝꯗ ꯂꯥꯛꯄꯗ ꯊꯣꯡꯒꯥꯜꯗꯒꯤ ꯉꯛꯀ ꯊꯥꯡꯒꯠꯂꯒ ꯀꯣꯏꯔꯩꯒ ꯂꯩꯔ ꯌꯦꯡꯅꯤꯡꯕ꯫ ꯆꯥꯕꯁꯤꯗꯤꯕ꯫ ꯑꯁꯨꯝꯅ ꯅꯪ ꯑꯩꯒꯤ ꯏꯃꯤꯠꯇ ꯅꯨꯡꯁꯤꯔꯕ ꯏꯆꯥ ꯑꯅꯤ ꯐꯪꯖꯈꯤ꯫ ꯑꯗꯨꯁꯨ ꯅꯨꯄꯥ ꯉꯥꯛꯇ꯫ ꯑꯁꯤꯃꯛꯇꯗ ꯅꯪꯅ ꯀꯔꯤ ꯄꯦꯟꯗꯕꯒꯤꯅꯣ ꯑꯩꯕꯨ ꯑꯁꯨꯝꯅ ꯑꯣꯜꯂꯤꯕ? ꯑꯩꯕꯨ ꯃꯤꯔꯥꯏꯔꯤꯕ? ꯑꯉꯛꯄꯅꯤ ꯅꯪꯒꯤ ꯋꯥꯈꯜ, ꯅꯪꯒꯤ ꯑꯔꯣꯏꯕ ꯃꯤꯀꯨꯞꯇꯨ ꯐꯥꯎ ꯑꯩꯅ ꯅꯪꯕꯨ ꯑꯗꯨꯝ ꯉꯛꯂꯒ ꯂꯣꯏꯈ꯭ꯔꯅꯤ꯫ ꯉꯁꯤꯁꯨ ꯋꯥꯍꯪ ꯆꯥꯝꯃ ꯆꯥꯝꯃ ꯍꯪꯗꯨꯅ ꯂꯩꯍꯧꯔꯦ꯫ ꯏꯔꯣꯟꯅꯨꯡꯗ ꯂꯨꯞꯈ꯭ꯔꯕ ꯅꯨꯡꯁꯤꯕ ꯍꯥꯏꯕꯗꯨ ꯑꯣꯏꯍꯧꯔꯦ꯫ ꯏꯔꯣꯏ ꯂꯣꯏꯅ ꯑꯩꯅ ꯈꯪꯍꯧꯕ ꯍꯥꯏꯕꯕꯨ ꯅꯪꯅꯕꯨ ꯌꯥꯝ ꯐꯠꯇꯦ꯫ ꯍꯦꯜꯂꯣ, ꯍꯜꯂꯛꯇꯧ ꯀꯌꯥꯝ ꯋꯥꯠꯂꯤꯒꯦ? ꯁꯣꯝꯗ ꯅꯪꯅ ꯄꯥꯝꯕ ꯄꯥꯟꯒ ꯏꯂꯤꯁꯥꯒ ꯊꯣꯡꯉ ꯂꯩꯔꯦ꯫ ꯑꯩꯁꯦ ꯉꯁꯤ ꯂꯥꯛꯂꯔꯣꯏ꯫ ꯑꯦ, ꯀꯔꯤꯒꯤ? ꯀꯥꯏꯗ ꯂꯩꯔꯤꯅꯣ? ꯈꯪꯗꯦ ꯇꯣꯟ, ꯑꯩꯒꯤ ꯏꯃꯥꯏꯁꯦ ꯄꯨꯟꯁꯤꯁꯤꯃꯒꯤ ꯅꯪꯒꯤ ꯅꯃꯥꯡꯗ ꯎꯠꯄ ꯉꯝꯒꯗꯕ ꯃꯥꯟꯗꯔꯦ꯫ ꯀꯩꯗꯧꯔꯒꯦ? ꯀꯩꯗꯧꯔꯒꯦ ꯍꯥꯏꯕꯅꯦ? ꯀꯥꯏꯗ ꯂꯩꯒꯦ? ꯑꯩ ꯍꯧꯖꯤꯛ ꯂꯥꯛꯎꯔꯥ? ꯂꯥꯛꯂꯅꯨ꯫ ꯑꯩ ꯅꯪꯒꯤ ꯅꯃꯥꯡꯗ ꯑꯃꯨꯛ ꯍꯟꯅ ꯂꯦꯞꯂꯔꯣꯏ꯫ ꯄꯨꯟꯁꯤꯁꯤꯃꯒꯤ ꯅꯪꯒꯤ ꯅꯃꯥꯡꯗ ꯑꯩ ꯈꯪꯂꯦꯞ ꯈꯔꯔꯣꯏꯌꯦ꯫ ꯑꯩ ꯉꯁꯤ ꯅꯉꯣꯟꯗ ꯋꯥꯁꯛꯇꯨꯅ ꯍꯥꯏꯔꯤꯕꯁꯤꯅꯤ꯫ ꯑꯩ ꯑꯃꯨꯛ ꯍꯟꯅ ꯅꯪꯒꯤ ꯅꯃꯥꯡꯗ ꯂꯦꯞꯂꯔꯣꯏ꯫ ꯃꯅꯤꯄꯨꯔꯤ ꯗꯔꯃꯥ ꯆꯦꯅꯦꯜꯕꯨ ꯇꯥꯕꯤꯔꯤꯕ ꯚꯤꯌꯨꯋꯔꯁ ꯈꯨꯗꯤꯡꯃꯛꯄꯨ ꯑꯍꯥꯟꯕꯃꯛꯇꯗ ꯄꯣꯠꯁꯪꯕꯝ ꯔꯣꯃꯤꯇꯥꯅ ꯇꯔꯥꯝꯅ ꯑꯣꯛꯆꯔꯤ꯫ ꯉꯁꯤ ꯑꯩꯈꯣꯏꯒꯤ ꯗꯔꯃꯥ ꯑꯁꯤꯕꯨ ꯀꯔꯤ ꯀꯔꯝ ꯇꯧꯔꯤ ꯍꯥꯏꯕꯗꯣ ꯃꯈꯥꯒꯤ ꯀꯃꯦꯟ ꯁꯦꯛꯁꯟ ꯑꯁꯤꯗ ꯄꯤꯕꯤꯔꯝꯃꯨ ꯑꯃꯁꯨꯡ ꯅꯨꯡꯁꯤꯕꯤꯗꯨꯅ ꯁꯕꯁꯀ꯭ꯔꯥꯏꯕ ꯇꯧꯕ ꯀꯥꯎꯕꯤꯒꯅꯨ꯫ Thank you all.